ꯍꯥꯏ ꯃꯌꯥꯝ, ꯉꯁꯤ ꯁꯣꯔꯃꯥꯅ ꯑꯃꯨꯛꯀ ꯑꯃꯨꯛ ꯑꯅꯧꯕ ꯚꯤꯗꯤꯑꯣ ꯑꯃ ꯄꯨꯔ ꯂꯥꯛꯆꯔꯦ꯫ ꯚꯤꯗꯤꯑꯣꯁꯦ ꯃꯌꯥꯝ ꯅꯨꯡꯉꯥꯏꯅꯤꯁꯨ ꯈꯜꯂꯤ꯫ ꯉꯁꯤꯒꯤꯁꯦ ꯚꯤꯗꯤꯑꯣꯁꯦ ꯌꯨꯅꯤꯛ ꯑꯣꯏꯕ ꯉꯁꯤ ꯄꯅꯤꯔꯅꯤ꯫ ꯑꯗꯨ ꯑꯣꯏꯗꯤ ꯃꯌꯥꯝ ꯌꯦꯡꯃꯤꯟꯅꯔꯁꯤ꯫ ꯆꯥꯛꯈꯨꯝꯗ ꯆꯪꯉꯁꯤ ꯃꯌꯥꯝ꯫ ꯆꯠꯁꯤ ꯂꯥꯛꯑꯣ ꯃꯌꯥꯝ꯫ ꯑꯣꯀꯦ? ꯑꯗꯨ ꯑꯣꯏꯇꯥꯔꯗꯤ ꯁꯤꯅꯤ꯫ ꯁꯨꯝ ꯈꯥꯡꯁꯦ ꯑꯩ ꯃꯃꯥꯡꯗꯩ ꯊꯥꯡꯒꯠꯂ ꯊꯝꯖꯕꯅꯦꯕꯀꯣ꯫ ꯁꯤꯁꯦ ꯈꯥꯡ ꯊꯥꯎ ꯔꯦꯗꯤ ꯂꯣꯏ ꯂꯩꯔꯦ꯫ ꯂꯩꯔꯤ꯫ ꯃꯌꯥꯝ ꯌꯥꯗ꯭ꯔꯕ ꯁꯤꯕꯨ? ꯋꯥꯎ꯫ ꯑꯁꯤ ꯎꯞꯆꯜꯂꯕꯅꯤ, ꯆꯥꯛ ꯌꯦꯟꯁꯥꯡꯁꯦ ꯐꯖ ꯍꯥꯎꯗꯣꯔꯕꯅꯦꯕ꯫ ꯅꯠꯇ꯭ꯔꯥ? ꯅꯠꯇ꯭ꯔꯥ? ꯑꯗꯨꯗꯤ ꯊꯥꯎꯁꯦ ꯍꯩꯔꯒꯦ ꯃꯌꯥꯝ꯫ ꯊꯥꯎꯁꯦ ꯍꯩꯔꯦ ꯃꯌꯥꯝ꯫ ꯃꯌꯥꯝ, ꯑꯩꯈꯣꯏꯁꯦ ꯃꯁꯂꯥꯁꯦ, ꯁꯤ ꯄꯅꯤꯔꯁꯦ ꯍꯥꯟꯅ ꯉꯧꯊꯣꯛꯑꯅꯤ꯫ ꯃꯌꯥꯝ ꯀꯃꯥꯏ ꯀꯃꯥꯏ ꯊꯣꯡꯕ ꯑꯗꯨꯁꯨ ꯍꯥꯏꯕꯤꯔꯛꯑꯣ꯫ ꯑꯩꯁꯨ ꯌꯥꯝꯅ ꯍꯩꯕ ꯅꯠꯇꯦ꯫ ꯑꯁꯤꯒ ꯑꯥꯂꯨꯁꯦ ꯄꯤꯛ ꯄꯤꯛꯅ ꯁꯣꯏꯖꯔꯦ, ꯑꯁꯤꯒ ꯇꯣꯃꯦꯇꯣ ꯂꯩꯖꯔꯦ, ꯁꯤꯅ ꯇꯤꯜꯍꯧ ꯀꯩꯀꯔꯥꯡ ꯂꯩꯖꯔꯦ, ꯁꯤꯡꯗ ꯁꯦ ꯃꯣꯔꯣꯛꯇꯨ ꯂꯩꯇ꯭ꯔꯦꯕ꯫ ꯉꯁꯤ ꯕꯖꯥꯔ ꯆꯠꯀꯗꯕꯁꯦ ꯅꯣꯡ ꯆꯨꯁꯟꯗꯅ ꯑꯗꯨꯝ ꯆꯠꯄ ꯉꯝꯗ꯭ꯔꯦꯕ꯫ ꯍꯦꯛꯇ ꯍꯧꯖꯤꯛꯇꯕꯨ ꯐꯔꯦ, ꯑꯗꯨꯁꯨ ꯑꯩ ꯆꯠꯅꯤꯡꯗ꯭ꯔꯦꯕꯀꯣ꯫ ꯆꯠꯅꯤꯡꯗ꯭ꯔꯦ꯫ ꯑꯗꯨꯅ ꯈꯥꯕꯩ ꯂꯧꯖꯒꯦ꯫ ꯈꯥꯕꯩꯁꯦ, ꯈꯥꯕꯩ ꯂꯧꯖꯒꯦ꯫ ꯈꯥꯕꯩ ꯂꯧꯖꯒꯦ꯫ ꯄꯨꯈꯝ꯫ ꯈꯥꯡꯁꯦ ꯁꯥꯔꯒ ꯊꯛ ꯊꯛ ꯍꯩꯖꯤꯜꯂꯅꯤ ꯁꯤꯁꯦ꯫ ꯑꯁ, ꯑꯩ ꯍꯥꯎꯒꯗ꯭ꯔꯅꯦ ꯃꯌꯥꯝꯁꯦ? ꯍꯥꯎꯒꯗ꯭ꯔꯥ ꯍꯥꯎꯔꯣꯏꯗ꯭ꯔꯥꯅ ꯀꯃꯦꯟꯗ ꯊꯛ ꯊꯛ ꯍꯥꯏꯅ ꯍꯥꯏꯕꯤꯔꯛꯑꯣ ꯃꯌꯥꯝ꯫ ꯃꯌꯥꯝ ꯁꯞꯄꯣꯔꯠ ꯇꯧꯕꯤꯌꯨ ꯆꯦꯅꯦꯜꯁꯤꯕꯨ꯫ ꯃꯌꯥꯝ ꯁꯞꯄꯣꯔꯠ ꯇꯧꯔꯒꯅꯤ ꯃꯊꯪꯗ ꯑꯃꯨꯛ ꯑꯃꯨꯛ ꯅꯨꯡꯉꯥꯏ ꯅꯨꯡꯉꯥꯏꯕ ꯚꯤꯗꯤꯑꯣ ꯑꯩꯈꯣꯏꯒꯤ ꯇꯣꯉꯥꯟ ꯇꯣꯉꯥꯟꯕ ꯃꯑꯣꯡ ꯃꯑꯣꯡ ꯍꯥꯞꯆꯤꯟꯖꯔꯛꯀꯦ꯫ ꯑꯗꯨꯕꯨ ꯃꯇꯝꯗꯤ ꯐꯪꯖꯗꯦ, ꯑꯩꯁꯦ ꯌꯥꯝ ꯇꯥꯡ ꯇꯥꯡꯅ ꯐꯪꯕꯅꯤ꯫ ꯍꯧꯖꯤꯛ ꯅꯨꯡꯗꯥꯡꯗ, ꯑꯌꯨꯛ ꯅꯨꯡꯊꯤꯟꯁꯤ ꯐꯪꯗꯕꯀꯣ, ꯑꯗꯨꯅ ꯅꯨꯡꯗꯥꯡꯁꯤ ꯅꯝꯖꯕ꯫ ꯉꯁꯤꯁꯦ ꯅꯣꯡ ꯆꯨꯃꯟꯗ ꯃꯌꯥꯝꯕꯣ ꯀꯣꯛ ꯆꯤꯛꯑꯦꯕꯣ꯫ ꯑꯗꯨꯅ ꯃꯌꯥꯝ ꯌꯥꯔꯤꯃꯈꯩ ꯁꯨꯡꯊꯦꯡ ꯊꯦꯡꯕꯤꯗꯅ, ꯁꯨꯡꯊꯦꯡ ꯊꯦꯡꯊꯗꯅ ꯃꯌꯥꯝ ꯁꯕꯁꯀ꯭ꯔꯥꯏꯕ ꯇꯧꯕꯤꯔꯝꯃꯣ꯫ ꯁꯤ ꯃꯌꯥꯝ ꯁꯨꯃꯥꯏꯅ ꯍꯥꯞꯄꯦ꯫ ꯏꯁ, ꯕ꯭ꯔꯣꯛ ꯕ꯭ꯔꯣꯛ ꯁꯧꯔꯦ꯫ ꯑꯁ, ꯑꯁ, ꯑꯁ꯫ ꯂꯣꯏꯔꯦ, ꯂꯣꯏꯔꯦ꯫ ꯃꯨꯟꯅꯕ ꯀꯥꯡꯉꯧ ꯍꯥꯞꯆꯤꯜꯂꯒꯦ꯫ ꯅꯨꯄꯥꯅ ꯊꯣꯡꯕ, ꯅꯨꯄꯤꯅ ꯊꯣꯡꯕꯒꯗꯤ ꯈꯦꯠꯅꯩ꯫ ꯑꯗꯨ ꯑꯣꯏꯔꯁꯨ ꯑꯩꯈꯣꯏ ꯊꯣꯡꯕꯁꯨ ꯌꯦꯡꯕꯤꯌꯨ ꯃꯌꯥꯝ꯫ ꯁꯦ ꯕ꯭ꯔꯥꯎꯟ ꯑꯣꯜꯂꯦ, ꯑꯗꯨꯅ ꯑꯩ ꯊꯥꯡꯊꯔꯛꯄꯅꯤ ꯃꯌꯥꯝ꯫ ꯃꯌꯥꯝ ꯄꯅꯤꯔ ꯃꯥꯡꯉ ꯁꯣꯝꯗ ꯋꯥ ꯉꯥꯡꯉꯤ ꯌꯦꯡꯉꯨ꯫ ꯉꯥꯛꯇꯪ ꯆꯪꯉꯛꯇꯅ ꯃꯇꯦꯡꯒ ꯇꯧꯕ ꯄꯣꯟꯇꯦꯕ ꯁꯦ, ꯃꯣꯏ ꯍꯥꯏꯕ ꯀꯩꯅꯣꯁꯦ꯫ ꯃꯌꯥꯝ ꯑꯂꯨꯁꯦ ꯉꯧꯕ ꯍꯧꯖꯔꯦ꯫ ꯑꯗꯨꯒ ꯏꯟꯖꯥꯡ ꯃꯨꯟꯅꯕ ꯍꯥꯏꯅ ꯁꯦ ꯊꯨꯝꯁꯦ ꯂꯩꯖꯔꯦ꯫ ꯁꯦ꯫ ꯊꯛ, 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 ꯊꯛ ꯌꯥꯠꯈꯤꯗꯅ ꯁꯦ ꯑꯃꯨꯛ꯫ ꯁꯦ, ꯆꯥꯃꯁ ꯑꯃ ꯁꯦꯒ ꯇꯧꯔꯒ꯫ ꯏꯄꯥ ꯏꯄꯨꯒꯤ ꯑꯍꯨꯝꯂꯛ ꯍꯥꯏꯕꯗꯣ꯫ ꯁꯦ ꯇꯧꯔꯒ꯫ ꯁꯦ, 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 ꯊꯛ꯫ ꯍꯧꯖꯤꯛ ꯊꯨꯝ ꯂꯪꯁꯤꯟꯖꯈ꯭ꯔꯦ꯫ ꯃꯈꯥ ꯇꯥꯕ ꯃꯔꯣꯏ ꯃꯄꯥꯡꯒꯤ ꯋꯥꯔꯤꯅꯤ꯫ ꯍꯧꯖꯤꯛꯄꯨ ꯃꯩ ꯆꯠꯂꯤꯅꯦ, ꯀꯩꯅꯣꯍꯦ? ꯃꯌꯥꯝ ꯃꯩ ꯆꯠꯈ꯭ꯔꯦꯅ ꯇꯧꯔꯤꯁꯦ꯫ ꯍꯩ, ꯍꯩ, ꯍꯩ꯫ ꯃꯩ ꯆꯠꯈ꯭ꯔꯦ꯫ ꯍꯧꯖꯤꯛ ꯀꯦꯀꯥꯝ ꯂꯧꯖꯒꯦ꯫ ꯀꯦꯀꯥꯝ ꯀꯥꯏꯅꯣ, ꯀꯦꯀꯥꯝ ꯀꯥꯏꯅꯣ? ꯃꯈꯨꯝ ꯀꯨꯞꯅꯕ ꯘꯞ꯫ ꯁꯦ ꯎꯆꯤ ꯆꯪꯉꯛꯀꯅꯤ꯫ ꯉꯁꯥꯏꯁꯨ ꯑꯌꯨꯛꯁꯤꯡꯁꯦ ꯎꯆꯤ ꯑꯃꯅ ꯑꯩꯕꯨ ꯍꯣꯠꯅꯕꯤꯗꯅ ꯑꯩꯕꯨ ꯂꯣꯏꯔꯦꯅ ꯇꯧꯔꯤꯁꯦ꯫ ꯎꯆꯤꯅꯦ ꯄꯤꯛꯇ꯭ꯔꯨ ꯄꯤꯛꯈ꯭ꯔꯕ, ꯁꯦꯝꯃꯨꯛꯀ ꯄꯤꯛꯏꯅꯦ, ꯁꯦꯝꯃꯨꯛꯀ ꯑꯗꯨ ꯃꯁꯛ ꯎꯗꯦꯕ, ꯑꯣꯏꯒ ꯖꯤꯠꯀ ꯑꯣꯏꯒ ꯖꯤꯠꯀ ꯆꯦꯟꯁꯤꯟꯗꯅ ꯑꯩꯁꯦ ꯍꯨꯃꯥꯡ ꯑꯣꯔꯣ ꯑꯣꯔꯣ ꯇꯥꯕꯅꯤꯅꯦ ꯇꯧꯔꯤꯁꯦ꯫ ꯑꯗꯣ ꯃꯥꯒꯤ ꯔꯨꯝꯗꯒꯤ ꯆꯦꯟꯊꯣꯛꯈ꯭ꯔꯕ ꯅꯥꯏ ꯃꯅꯨꯡꯗ ꯂꯩꯔꯤꯕ ꯑꯩ ꯈꯪꯗ꯭ꯔꯦ꯫ ꯑꯩ ꯁ꯭ꯋꯦꯇꯔ ꯑꯅꯤ ꯁꯨꯔꯦ ꯁꯒꯥꯏꯕ꯫ ꯃꯥꯅ, ꯑꯩ ꯎꯠꯂꯛꯀꯦ ꯌꯦꯡꯉꯣ, ꯑꯩ ꯐꯨꯔꯤꯠ ꯑꯃ ꯁꯒꯥꯏꯕꯒꯤ꯫ ꯁꯦ, ꯑꯩ ꯅꯥꯏꯀꯤ ꯖꯣꯔꯗꯟꯒꯤꯅꯦꯕ, ꯈꯪꯉꯕ? ꯅꯥꯏꯀꯤ ꯌꯥꯝ ꯂꯤꯠꯆꯅꯤꯡꯕꯅꯦꯕ ꯑꯩꯗꯤ꯫ खत्म। बाय बाय, टाटा, गुड बाय, गया। ꯑꯗꯣ ꯄꯨꯡꯈꯥ ꯈꯥꯔꯦ, ꯄꯨꯡꯉꯧ ꯉꯧꯋꯦ, ꯃꯝꯃꯅꯤꯅ ꯌꯥꯗ꯭ꯔꯦ꯫ ꯁꯦ, ꯃꯌꯥꯝ ꯌꯦꯡꯉꯨ, ꯀꯔꯤ ꯐꯤꯕꯝ ꯁꯥꯔꯦ ꯌꯦꯡꯉꯨ ꯑꯩꯒꯤꯁꯦ꯫ ꯁꯦ, ꯌꯥꯝ ꯅꯨꯡꯁꯤꯅ ꯊꯝꯖꯕꯅꯤ꯫ ꯁꯦ, ꯅꯥꯏꯀꯤꯒꯤꯅꯤ, ꯖꯣꯔꯗꯟꯒꯤꯅꯤ꯫ ꯐꯨꯔꯤꯠꯁꯦ ꯑꯩꯅ ꯃꯥꯡ ꯇꯥꯛꯍꯜꯂꯦ꯫ ꯁꯦ, ꯖꯣꯔꯗꯟꯒꯤ ꯂꯣꯒꯣꯁꯤꯒ ꯂꯩꯖꯔꯦ꯫ ꯅꯥꯏꯀꯤꯒꯤꯅꯦ ꯁꯦ, ꯃꯃꯜꯁꯦ ꯃꯌꯥꯝ ꯃꯃꯜꯁꯦ ꯍꯥꯏꯗꯣꯛꯆꯔꯔꯣꯏꯒꯦꯗ, ꯃꯌꯥꯝ ꯍꯧꯖꯤꯛ ꯃꯇꯝꯗ ꯁꯨꯝ ꯂꯤꯠꯅꯔꯤ, ꯃꯌꯥꯝ ꯈꯪꯅꯔꯤꯗꯨꯅꯤ꯫ ꯂꯣꯏ ꯂꯣꯏꯔꯦꯕ꯫ ꯁ꯭ꯋꯦꯇꯔꯗꯨꯗꯤ ꯀꯗꯣꯝ ꯆꯪꯈ꯭ꯔꯃꯣ ꯈꯪꯗꯦꯅꯦ, ꯁ꯭ꯋꯦꯇꯔꯗꯨꯁꯨ ꯂꯣꯏ ꯃꯥꯡ ꯇꯥꯛꯍꯜꯂꯛꯑꯦꯕ ꯃꯍꯥꯛꯅ꯫ ꯀꯗꯥꯏꯗ ꯀꯔꯤ ꯇꯧꯅ ꯀꯃꯥꯏꯅ ꯆꯪꯉꯛꯏꯕ? ꯃꯌꯥꯝ ꯑꯩꯒꯤꯗꯤ ꯍꯥꯎꯒꯗ꯭ꯔꯥ ꯍꯥꯎꯔꯣꯏꯗ꯭ꯔꯥ ꯈꯪꯗꯦ ꯇꯧꯔꯤꯁꯦ꯫ ꯃꯈꯥ ꯍꯦꯛ ꯀꯥꯁꯜꯂꯦ꯫ ꯅꯨꯄꯥ ꯃꯆꯥꯅ ꯊꯣꯡꯕ ꯍꯥꯏꯁꯦ꯫ ꯍꯥꯎꯗꯤ ꯍꯥꯎꯅꯤꯗ ꯃꯌꯥꯝ, ꯍꯥꯎꯅꯤ ꯍꯥꯎꯅꯤꯅ ꯀꯃꯦꯟ ꯇꯧꯁꯜꯂꯣ ꯃꯌꯥꯝ꯫ ꯍꯥꯎꯅꯤ, ꯍꯥꯎꯅꯤ, ꯍꯥꯎꯅꯤꯅ꯫ ꯃꯌꯥꯝ, ꯁꯅꯥꯒꯤ ꯆꯦꯅꯦꯜꯁꯤꯕꯨ ꯑꯊꯨꯕ ꯃꯇꯝꯗ ꯃꯌꯥꯝꯅ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯝꯃꯨ, ꯕꯦꯜ ꯑꯥꯏꯀꯟꯗ ꯊꯥꯛ ꯊꯥꯛ ꯅꯝꯁꯤꯟꯕꯤꯔꯝꯃꯨ꯫ ꯃꯌꯥꯝ ꯀꯃꯦꯟ ꯇꯧꯔꯣ, ꯁꯤꯌꯥꯔ ꯇꯧꯕꯤꯔꯝꯃꯨ, ꯊꯥꯛ ꯊꯥꯛ, ꯊꯥꯛ ꯊꯥꯛ꯫ ꯃꯇꯨꯡꯗ ꯑꯃꯨꯛꯀ ꯑꯃꯨꯛ ꯅꯨꯡꯉꯥꯏ ꯅꯨꯡꯉꯥꯏꯕ ꯚꯤꯗꯤꯑꯣ ꯇꯧꯖꯔꯛꯀꯦ, ꯍꯥꯞꯆꯤꯟꯖꯔꯛꯀꯦ, ꯃꯇꯝ ꯃꯇꯝꯒꯤ ꯑꯣꯏꯕꯗꯣ꯫ ꯉꯁꯤꯁꯤ ꯅꯣꯡ ꯆꯨꯕꯅꯤꯅ ꯈꯔꯗꯤ ꯇꯨꯝꯕ ꯌꯥꯅꯤ, ꯅꯨꯡꯉꯥꯏꯅꯤ꯫ ꯀꯩꯅꯣ ꯍꯥꯏꯗꯤ ꯏꯪꯉꯦ꯫ ꯏꯪꯉꯦꯕ꯫ ꯒꯨꯍꯥꯇꯤꯗꯤ ꯌꯥꯝ ꯁꯥꯕ ꯖꯥꯠꯅꯤ꯫ ꯄꯨꯖꯥ ꯅꯛꯁꯜꯂꯛꯄꯩꯔ ꯀꯩꯅꯣ ꯍꯧꯖꯤꯛ꯫ ꯍꯥ, ꯃꯩ ꯈꯛꯇꯪ ꯂꯩꯁꯟꯖꯔꯦ꯫ ꯃꯤꯅꯤꯠ 5 ꯐꯥꯔꯦꯁꯦ, ꯍꯥꯡꯗꯣꯛꯆꯒꯦ꯫ ꯊꯛ꯫ ꯋꯥꯎ, ꯐꯖꯅ ꯁꯧꯔꯦ ꯃꯥꯁꯦ꯫ ꯄꯅꯤꯔꯁꯦ ꯑꯝꯇ ꯑꯣꯠꯀꯦ꯫ ꯄꯅꯤꯔꯁꯦ ꯍꯥꯞꯆꯤꯟꯖꯔꯒꯦ ꯃꯌꯥꯝ꯫ ꯁꯦ ꯁꯨꯃꯥꯏꯅ ꯁꯨꯝ ꯀꯣꯠꯂꯒ ꯊꯛ ꯊꯛ ꯙ꯫ ꯁꯨꯃꯥꯏꯅ ꯁꯨꯃꯥꯏꯅ ꯀꯣꯠꯂꯦꯅ, ꯁꯨꯃꯥꯏꯅ ꯀꯣꯠꯂꯦꯅ, ꯑꯁ ꯊ꯫ ꯄꯤꯛꯇ꯭ꯔꯨ ꯄꯤꯛꯇ꯭ꯔꯨ ꯄꯤꯛꯏ ꯄꯅꯤꯔꯁꯦ꯫ ꯑꯆꯧꯕ ꯖꯥꯠꯁꯨ ꯂꯩ꯫ ꯑꯩꯈꯣꯏ ꯃꯅꯨꯡ ꯆꯪꯉꯒꯗꯤ ꯌꯦꯡꯉꯨꯕ꯭ꯔꯥ, ꯇꯤꯚꯤ ꯃꯅꯨꯡꯗ꯫ ꯄꯤꯛ ꯑꯣꯏꯔꯦꯕ, ꯑꯩꯈꯣꯏ ꯑꯆꯧꯕꯅꯦ ꯈꯜꯂ ꯂꯩ꯫ ꯑꯩ ꯊ꯫ ꯑꯩꯈꯣꯏꯅ ꯄꯨꯅꯦ ꯂꯩꯔꯤꯉꯩꯗ ꯄꯅꯤꯔꯁꯦ ꯑꯆꯧ ꯑꯆꯧꯕꯗꯣ ꯄꯀꯦꯠꯇ ꯍꯤꯡꯅꯒ ꯆꯥꯏ ꯑꯩꯈꯣꯏ꯫ ꯈꯣꯡ ꯍꯥꯝꯊꯗꯅꯕ ꯍꯤꯡꯅ ꯆꯥꯕꯗ ꯑꯩꯈꯣꯏ ꯃꯤ ꯑꯅꯤ ꯑꯍꯨꯝ ꯄꯔꯦꯡ ꯅꯥꯏꯅ꯫ ꯃꯌꯥꯝ ꯌꯦꯡꯉꯣ ꯑꯩꯒꯤ ꯃꯆꯨꯁꯦ꯫ ꯄꯅꯤꯔꯁꯦ ꯍꯥꯞꯆꯤꯜꯂꯕ ꯃꯇꯨꯡꯗ ꯍꯥꯎꯒꯗ꯭ꯔꯥ ꯍꯥꯎꯔꯣꯏꯗ꯭ꯔꯥ? ꯃꯌꯥꯝ ꯑꯁꯤ ꯑꯃꯨꯛ ꯃꯤꯅꯤꯠ 5-10ꯇꯪ ꯐꯨꯠꯂꯦ ꯍꯥꯏꯔꯒ, ꯁꯧꯍꯜꯂꯦ ꯍꯥꯏꯔꯒ ꯊꯥꯡꯊꯖꯔꯒꯅꯤ꯫ ꯆꯥꯛꯇꯤ ꯉꯁꯥꯏ ꯊꯣꯡꯕ ꯂꯣꯏꯔꯦꯀꯣ꯫ ꯑꯩꯅ ꯎꯠꯂꯛꯄ ꯇꯟꯗ ꯎꯠꯂꯛꯇ꯭ꯔꯦ, ꯑꯗꯣꯝꯗꯤ ꯍꯥꯞꯄꯔꯣꯏꯒꯦ ꯈꯜꯂꯦꯕ꯫ ꯃꯌꯥꯝ, ꯑꯩꯒꯤ ꯚꯤꯗꯤꯑꯣꯁꯦ ꯃꯇꯦꯛꯁꯤꯒ ꯂꯣꯏꯁꯤꯟꯖꯔꯒꯦ꯫ ꯑꯗꯨꯅ ꯃꯌꯥꯝ, ꯑꯩꯒꯤ ꯚꯤꯗꯤꯑꯣꯁꯤꯕꯨ ꯅꯨꯡꯉꯥꯏꯕꯤꯔꯗꯤ ꯁꯕꯁꯀ꯭ꯔꯥꯏꯕ, ꯂꯥꯏꯛ, ꯁꯤꯌꯥꯔ ꯇꯧꯕꯤꯔꯝꯃꯨ, ꯀꯃꯦꯟ ꯇꯧꯕꯤꯔꯝꯃꯨ꯫ ꯀꯃꯦꯟꯗꯗꯤ ꯑꯊꯤ ꯑꯊꯤꯕꯗꯤ ꯍꯥꯏꯕꯤꯔꯛꯀꯅꯨ, ꯑꯐꯕ ꯋꯥꯍꯩꯅ ꯁꯨꯝ ꯍꯥꯏꯕꯤꯔꯛꯑꯣ꯫ ꯃꯇꯨꯡꯗ ꯁꯨꯝ ꯃꯌꯥꯝꯅ ꯁꯞꯄꯣꯔꯠ ꯇꯧꯔꯗꯤ ꯃꯇꯨꯡꯗ ꯍꯥꯏꯗꯤ ꯚꯤꯗꯤꯑꯣꯁꯦ ꯃꯑꯣꯡ ꯃꯑꯣꯡ ꯊꯥꯒꯠꯆꯔꯛꯀꯦ, ꯃꯈꯜ ꯃꯈꯜ ꯃꯊꯦꯜꯒꯤ ꯑꯣꯏꯕꯗꯣ꯫ ꯑꯗꯣ ꯃꯌꯥꯝ, ꯍꯧꯖꯤꯛ ꯅꯨꯡꯗꯥꯡꯒꯤ ꯄꯨꯡ ꯀꯌꯥ ꯇꯥꯔꯒꯦꯅꯦ? ꯅꯨꯡꯗꯥꯡꯒꯤ ꯄꯨꯡ 8 ꯁꯨꯝ ꯍꯦꯜꯂꯝꯃꯅꯤ꯫ ꯍꯧꯖꯤꯛ ꯄꯨꯡ 8ꯒ ꯀꯌꯥꯅꯣꯝ ꯆꯠꯂꯕ? ꯊꯦꯡꯖꯤꯜꯂꯛꯑꯦꯕ꯫ ꯌꯦꯡꯉꯨ ꯃꯌꯥꯝꯁꯦ꯫ ꯋꯥꯎ, ꯐꯖ ꯁꯧꯔꯦ ꯍꯤꯟꯖꯥꯡꯁꯦ꯫ ꯐꯖ ꯁꯧꯔꯦ ꯃꯌꯥꯝ꯫ ꯃꯌꯥꯝꯗꯨꯗꯤ ꯃꯌꯥꯝ ꯒꯨꯗ ꯅꯥꯏꯠ꯫ ꯃꯊꯪꯒꯤ ꯚꯤꯗꯤꯑꯣꯗ ꯑꯃꯨꯛ ꯐꯪꯅꯔꯁꯤ ꯃꯌꯥꯝ꯫ ꯃꯌꯥꯝ꯫